ꯑꯕꯨꯡꯅ ꯍꯥꯏꯕ ꯑꯩ ꯕꯣꯔꯗꯤꯡ ꯊꯤꯜꯂꯅꯤꯌꯦ ꯑꯩ ꯇꯜꯂꯦ ꯃꯃꯥ ꯑꯗꯨꯕꯨ ꯀꯩꯗꯧꯔꯒꯦ ꯅꯪꯁꯦ ꯂꯥꯏꯔꯤꯛ ꯍꯩꯅꯕꯅꯦ ꯑꯩꯅ ꯕꯣꯔꯗꯤꯡ ꯆꯠꯈ꯭ꯔꯒ ꯑꯩꯅ ꯍꯜꯂꯛꯄꯗ ꯅꯪ ꯍꯦꯛꯇ ꯂꯩꯔꯝꯗꯦ ꯌꯦꯡꯉꯣ ꯏꯆꯥꯅ ꯍꯟꯗꯛ ꯍꯜꯂꯛꯄꯗꯗꯤꯅꯦ ꯃꯃꯥ ꯑꯗꯨꯝ ꯂꯩꯔꯝꯃꯗꯣꯏꯅꯦ ꯃꯃꯥ ꯅꯪ ꯋꯥꯁꯛꯎꯅꯦ ꯑꯦ ꯀꯩ ꯋꯥꯁꯛꯇꯣꯏꯕ ꯏꯃꯥ ꯀꯝꯕꯤ ꯉꯧ ꯆꯥꯔꯁꯤꯒꯦ ꯍꯥꯏꯌꯨꯅꯦ ꯃꯃꯥ ꯊꯣꯏꯕꯤ ꯊꯣꯏꯕꯤ ꯅꯪ ꯉꯁꯤ ꯆꯤꯟ ꯁꯦꯡꯉꯕ ꯂꯥꯎ ꯁꯦꯡꯇꯣꯛ ꯂꯥꯎ ꯄꯥꯕꯨꯡ ꯇꯜꯂꯦ 이자 누빠지 미 분해리네. 아이 빠이구나. 그이노 자니 빠나 이다 타져들 미가 분해람이지 뭐. 아이 뭐. 이가 돼야 돼. 하이. 아이 자니 빠지 그림도가 좋지. 하이 맞통 뭐나오네. 미 카나사냐 빠이세 핫띠에 또 호이데고. अरे मत हो जी इधर सिकरी का नहीं ई पामुद्रो बुआ जैसे लाओ इसी लोग देगी ने न चानु पिसु लंग छे दौड़ी दे देवा हे नुपा आई की मादा कुपांग थारा फाउ नंग के दौड़ी गे योंग न लपु ताला फाउ नंग सम यंग रो लगे आरी रो एकोले चलग कदाई दे नंगी इमाले ꯂꯥꯡꯂꯦꯟ ꯗꯗꯥ ꯀꯩ ꯈꯜꯂꯝꯃꯤꯅꯣ ꯅꯪꯕꯣ ꯀꯩꯁꯨ ꯈꯟꯗꯦꯗ ꯗꯗꯥ ꯑꯩꯈꯣꯏ ꯃꯥꯅ ꯉꯔꯥꯡ ꯅꯉꯣꯟꯗ ꯍꯥꯏꯈꯤꯕ ꯋꯥꯗꯣ ꯅꯪ ꯀꯩꯝ ꯈꯟꯒꯅꯨꯀꯣ ꯅꯪꯅ ꯂꯩꯅꯤꯡꯕ ꯅꯪꯅ ꯁꯥꯐꯒꯗꯕ ꯃꯐꯝ ꯂꯩꯔꯗꯤ ꯑꯩꯉꯣꯟꯗ ꯇꯥꯏꯌꯣ ꯑꯩ ꯁꯣꯏꯗꯅ ꯊꯤꯟꯒꯅꯤꯗ ꯗꯗꯥ ꯇꯥꯏꯕꯪꯁꯤꯗ ꯑꯩꯒꯤ ꯁꯥꯐꯒꯗꯕ ꯃꯐꯝ ꯍꯥꯏꯔꯒꯗꯤ ꯃꯐꯝ ꯑꯁꯤ ꯅꯠꯇꯅ ꯑꯇꯣꯞꯄ ꯃꯐꯝ ꯑꯃꯇ ꯂꯩꯔꯝꯒꯅꯤ ꯍꯥꯏꯕ ꯊꯥꯖꯗꯦ ꯍꯣ ꯃꯄꯥꯟꯂꯣꯝꯗ ꯂꯥꯏꯔꯤꯛ ꯇꯝꯕ ꯆꯠꯂꯒꯦꯅ ꯏꯃꯥꯗ ꯍꯥꯏꯈꯤꯗꯨꯕꯣ ꯍꯟꯅꯗꯤ ꯀꯨꯏꯔꯕꯅꯦ ꯐꯦꯜ ꯑꯣꯏꯗꯅ ꯂꯩꯔꯤꯕ ꯅꯪꯅ ꯃꯄꯥꯟ ꯂꯝꯗ ꯂꯥꯏꯔꯤꯛ ꯇꯝ ꯆꯠꯇꯣꯏꯕ ꯍꯦꯛ ꯇꯧꯔꯒ ꯐꯦꯟꯅ ꯇꯧꯔꯛꯑꯅꯤ ꯍꯣꯏ ꯕꯤ ꯑꯦꯁꯤꯗ ꯐꯦꯜ ꯑꯣꯏꯔꯤꯁꯤ ꯅꯪꯅ ꯑꯃꯨꯛꯇ ꯅꯠꯇꯦ ꯑꯅꯤꯔꯛ ꯁꯨꯔꯕ ꯅꯠꯇ꯭ꯔꯣ ꯍꯣ ꯑꯩꯈꯣꯏ ꯁꯥꯏꯒꯤ ꯑꯣꯖꯥꯁꯤꯡꯁꯦ ꯂꯥꯏꯔꯤꯛ ꯇꯥꯛꯄ ꯌꯥꯝ ꯍꯩꯇꯤꯌꯦ ꯑꯗꯨꯅꯗꯤ ꯐꯦꯟ ꯑꯣꯏꯗꯥꯕ ꯑꯣꯖꯥꯗꯒ ꯇꯥꯏꯁꯜꯂꯗꯅ ꯏꯄꯥ ꯏꯕꯦꯝꯃ ꯏꯄꯥꯅꯦ ꯅꯪꯉꯣꯟꯗ ꯁꯦꯟ ꯊꯥꯗꯗꯧꯕꯁꯦ ꯑꯩ ꯇꯜꯂꯕꯅꯤ ꯉꯁꯤꯅꯦ ꯑꯩꯅ ꯁꯥꯎꯔꯛꯇꯅꯅꯦ ꯍꯨꯗ ꯁꯤꯗꯗꯅꯤ ꯈꯪꯗ꯭ꯔꯦ ꯏꯕꯦꯝꯃ ꯆꯥꯅ ꯐꯅꯦꯅ ꯈꯟꯕꯗꯣ ꯑꯗꯨꯝ ꯇꯧꯔꯣ ꯏꯄꯥꯁꯨ ꯋꯥꯈꯜ ꯈꯟꯐꯝ ꯈꯪꯗ꯭ꯔꯦ